Welcome back. ꯉꯁꯤꯒꯤꯁꯦ ꯕꯤꯁꯀꯤꯠ ꯁꯦꯝꯕꯅꯦ ꯑꯇꯥꯅ ꯌꯨꯝꯗ꯫ ꯑꯗꯨꯁꯨ ꯐ꯭ꯔꯥꯏ ꯄꯦꯟ ꯁꯤꯖꯤꯟꯅꯔꯒ, ꯑꯣꯚꯟꯒꯨꯝꯕ ꯅꯠꯇꯕꯤꯗ ꯀꯩꯝꯇ꯫ ꯑꯗꯨꯒ ꯕꯤꯁꯀꯤꯠꯁꯤ ꯌꯦꯡꯕꯤꯌꯣꯀꯣ, ꯌꯥꯝꯅ ꯑꯃꯈꯛ ꯍꯥꯏꯗꯤ ꯁꯣꯐꯁꯨ ꯑꯣꯏꯌꯦ, ꯑꯗꯨꯒ ꯑꯗꯨꯝ ꯀ꯭ꯔꯟꯆꯤꯁꯨ ꯑꯣꯏꯕꯅꯦ ꯐꯖꯅ꯫ ꯁꯤ ꯌꯦꯡꯕꯤꯌꯨ꯫ ꯁꯤꯗ ꯁꯨꯒꯔ ꯄꯥꯎꯗꯔ ꯂꯩꯔꯦ, ꯘꯤ ꯈꯔ ꯂꯩꯔꯦ, ꯕꯦꯁꯟ ꯈꯔ ꯑꯃꯒ, ꯀꯩꯅꯣ ꯑꯃꯒ, ꯑꯇꯥ ꯈꯔ ꯑꯃꯒ꯫ ꯁꯥꯏꯠꯇꯕꯨꯗꯤ ꯍꯥꯏꯐꯦꯠ ꯑꯩꯅ ꯏꯔꯒ ꯍꯥꯞꯄꯅꯦ ꯆꯥꯡ ꯃꯌꯥꯝꯁꯦ꯫ ꯁꯤ ꯐꯖꯅ ꯃꯤꯛꯁ ꯇꯧꯕꯤꯔꯁꯦ꯫ ꯑꯍꯥꯟꯕꯗ ꯑꯇꯥ ꯍꯥꯞꯆꯤꯜꯂꯦ, ꯑꯗꯒꯤ ꯕꯦꯁꯟ ꯈꯔ ꯑꯃ ꯍꯥꯞꯄꯦ ꯁꯤꯗ꯫ ꯑꯗꯨꯒ ꯁꯨꯒꯔ ꯄꯥꯎꯗꯔ ꯂꯩꯔꯦ ꯁꯤꯗ꯫ ꯁꯣꯗꯥ ꯕꯥꯏꯒꯞ ꯈꯛꯇꯪ ꯍꯥꯞꯄꯤꯔꯣ ꯁꯨꯃꯥꯏꯅ, ꯈꯤꯇꯪꯈꯛ꯫ ꯌꯥꯝꯗꯦꯀꯣ ꯑꯩꯅ ꯍꯥꯞꯄꯤꯗꯣ, ꯍꯥꯏꯐꯦꯠ ꯌꯦꯡꯕꯤꯌꯨ ꯀꯌꯥꯝ ꯍꯥꯞꯈꯤꯕꯅꯣ ꯍꯥꯏꯕꯗꯣ꯫ ꯁꯦ ꯍꯥꯏꯐꯦꯠꯇꯪ ꯗ꯭ꯔꯥꯏ ꯏꯟꯒ꯭ꯔꯤꯗꯤꯌꯟ ꯃꯌꯥꯝꯁꯦ ꯃꯤꯛꯁ ꯇꯧꯁꯟꯕꯤꯔꯁꯦ꯫ ꯑꯗꯨꯒ ꯘꯤ ꯍꯥꯞꯄꯒ ꯇꯣꯠꯄꯤꯔꯁꯦ꯫ ꯁꯤꯗ ꯏꯁꯤꯡ, ꯁꯪꯒꯣꯝ ꯀꯩꯀꯥ ꯀꯩꯝ ꯍꯥꯞꯇ꯭ꯔꯦ, ꯘꯤꯁꯤꯅ ꯑꯗꯨꯝ ꯇꯥꯁꯟꯕ ꯌꯥꯔꯛꯀꯅꯤꯀꯣ꯫ ꯘꯤꯁꯦ ꯈꯤꯇꯪ ꯌꯥꯝꯃꯦ ꯑꯩꯅ ꯍꯥꯞꯄꯤꯁꯦ, ꯇꯦꯡꯀꯣꯠ ꯇꯪꯈꯥꯏ ꯑꯃ ꯍꯥꯞꯄꯅꯤꯅ꯫ ꯁꯤꯁꯤꯅ ꯑꯗꯨꯝ ꯑꯩꯈꯣꯏꯒꯤ ꯇꯟ ꯇꯣꯠꯄꯗꯧꯅ ꯐꯖꯅ ꯇꯣꯠꯄꯤꯔꯁꯦ ꯉꯥꯏꯍꯥꯛ꯫ ꯂꯣꯏ ꯇꯥꯁꯜꯂꯛꯑꯦ ꯁꯤꯁꯦ, ꯌꯦꯡꯕꯤꯌꯨ ꯍꯥꯏꯐꯦꯠꯇꯪ꯫ ꯁꯤꯁꯦ ꯍꯥꯏꯐꯦꯠꯇꯪ ꯉꯥꯛꯇꯪ ꯅꯩꯕꯤꯔꯣ ꯐꯖꯅ, ꯃꯅꯨꯡꯗ ꯂꯣꯏ ꯆꯪꯅꯕ, ꯀꯩꯅꯣ ꯃꯌꯥꯝꯁꯦ, ꯑꯩꯈꯣꯏꯒꯤ ꯍꯥꯞꯈꯤꯕ ꯄꯣꯠ ꯃꯌꯥꯝꯗꯣ ꯂꯣꯏ ꯃꯤꯛꯁ ꯇꯧꯅꯕ꯫ ꯑꯗꯨꯒ ꯇꯣꯠꯄ ꯂꯣꯏꯔꯒ ꯃꯤꯅꯤꯠ 5ꯃꯨꯛꯇꯪ ꯊꯝꯕꯤꯔꯁꯦ ꯉꯥꯛꯇꯪ ꯁꯤꯁꯦ, ꯃꯈꯨꯝ ꯀꯨꯞꯁꯜꯂꯒ ꯁꯥꯏꯠ ꯑꯃꯗ꯫ ꯌꯥꯅꯤꯕꯁꯦ꯫ ꯃꯤꯅꯤꯠ 5ꯃꯨꯛꯀꯤ ꯃꯇꯨꯡꯗ ꯑꯩ ꯁꯨꯃꯥꯏꯅ ꯂꯧꯈꯠꯂꯦ ꯁꯤꯁꯦ꯫ ꯑꯗꯨꯒ ꯕꯣꯜ ꯃꯆꯥ ꯑꯃ ꯁꯨꯃꯥꯏꯅ ꯍꯥꯏꯐꯦꯠꯇꯪ ꯇꯥꯕꯤꯔꯁꯦ꯫ ꯑꯗꯨꯒ ꯕꯤꯁꯀꯤꯠꯀꯤ ꯁꯦꯞꯇ ꯁꯦꯝꯕꯤꯔꯁꯦ꯫ ꯅꯣꯟ ꯁ꯭ꯇꯤꯀꯤ ꯄꯦꯟ ꯑꯃ ꯂꯧꯋꯦ ꯃꯈꯥꯗ, ꯁꯤ ꯑꯩꯅ ꯊꯝꯃꯤꯁꯦ꯫ ꯁꯨꯃꯥꯏꯅ ꯑꯗꯨꯝ ꯗꯥꯏꯔꯦꯛ ꯍꯥꯞꯆꯤꯜꯂꯁꯦ ꯑꯗꯨꯝ꯫ ꯄ꯭ꯂꯦꯠꯇ ꯀꯩꯗ ꯊꯝꯗ꯭ꯔꯦ, ꯑꯗꯨꯝ ꯗꯥꯏꯔꯦꯛ꯫ ꯑꯗꯣ ꯅꯣꯟ ꯁ꯭ꯇꯤꯀꯤꯁꯦ ꯍꯥꯏꯐꯦꯠꯇꯪ ꯃꯈꯥꯗ ꯈꯤꯇꯪ ꯊꯥꯎ ꯈꯤꯇꯪ ꯍꯥꯏꯐꯦꯠꯇꯪ ꯇꯩꯒꯦꯁꯨ ꯇꯩꯕꯤꯌꯣ, ꯅꯞꯁꯟꯗꯅꯕ꯫ ꯃꯃꯤꯡꯒꯤ ꯑꯣꯏꯅ ꯍꯥꯏꯐꯦꯠꯇꯪ ꯕ꯭ꯔꯁ ꯇꯧꯕꯤꯌꯣ꯫ ꯁꯨꯃꯥꯏꯅ ꯇꯧꯔ ꯇꯧꯔꯒ ꯑꯩꯈꯣꯏꯒꯤ ꯕꯤꯁꯀꯤꯠꯁꯦ ꯂꯣꯏ ꯁꯦꯝꯕꯤꯔꯁꯦ꯫ ꯁꯤ ꯂꯩꯔꯦꯀꯣ꯫ ꯁꯤꯗ ꯌꯣꯠꯀꯤ ꯇꯋꯥ ꯑꯃ ꯂꯧꯔꯦ꯫ ꯁꯤꯒꯤ ꯃꯊꯛꯇ ꯑꯩꯅ ꯐ꯭ꯔꯥꯏ ꯄꯦꯟꯁꯦ ꯊꯝꯃꯦ, ꯑꯗꯨꯒ ꯀꯨꯞꯁꯜꯂꯒ ꯃꯩ ꯄꯨꯔꯥ ꯂꯩꯊꯔꯒ ꯅꯠꯇ꯭ꯔꯒꯗꯤ ꯃꯈꯥ ꯀꯥꯁꯟꯒꯅꯤꯀꯣ꯫ ꯄꯨꯡꯈꯥꯏꯃꯨꯛ ꯀꯩꯃꯨꯛ ꯊꯝꯃ ꯃꯇꯨꯡꯗ ꯁꯤꯁꯦ ꯑꯣꯏꯔꯦ꯫ ꯕꯤꯁꯀꯤꯠꯁꯦ ꯀꯟ ꯀꯟ ꯂꯥꯎꯔꯦ ꯁꯨꯃꯥꯏꯅ ꯅꯝꯃꯀꯥꯟꯗ꯫ ꯁꯤ ꯊꯝꯕꯤꯔꯁꯦ ꯁꯥꯏꯠ ꯑꯃꯗ꯫ ꯑꯗꯨꯒ ꯁꯤꯗ ꯏꯁꯤꯡ ꯒ꯭ꯂꯥꯁ ꯑꯃ ꯂꯧꯔꯦ꯫ ꯑꯗꯨꯒ ꯁꯤꯗ ꯌꯦꯡꯕꯤꯌꯨꯀꯣ, ꯍꯥꯏꯗꯤ ꯇꯨꯜꯁꯤ ꯀꯩꯅꯣꯗꯒꯤ ꯈꯔ ꯑꯩꯅ ꯍꯦꯛꯄꯅꯦ, ꯏꯂꯥꯏꯆꯤ ꯈꯔ ꯂꯩꯔꯦ, ꯂꯣꯡ ꯑꯅꯤ ꯑꯃꯒ, ꯑꯗꯒꯤ ꯀꯩꯅꯣ, ꯑꯩꯈꯣꯏꯒꯤ ꯒꯨꯜ ꯃꯔꯨ ꯃꯔꯤ ꯑꯃꯒ꯫ ꯁꯤ ꯍꯥꯏꯐꯦꯠ ꯇꯛꯈꯥꯏꯔ ꯊꯝꯃꯦꯀꯣ꯫ ꯗꯥꯜꯆꯤꯅꯤ ꯉꯁꯥꯏ ꯍꯥꯞꯀꯗꯕꯅꯦ, ꯍꯥꯞꯍꯧꯗꯔꯦ꯫ ꯑꯗꯨꯒ ꯁꯤꯒꯤ ꯀꯩꯅꯣꯒꯤ ꯇꯨꯜꯁꯤꯒꯤ ꯀꯩꯅꯣꯉꯩꯁꯦ ꯂꯣꯏꯅꯃꯛ ꯁꯨꯃꯥꯏꯅ ꯁꯤꯠꯇꯣꯛꯄꯤꯔꯣ꯫ ꯃꯔꯨ ꯑꯣꯏ, ꯃꯥꯒꯤ ꯃꯅꯥ ꯀꯩꯅꯣꯁꯦ, ꯑꯀꯪꯕꯁꯦ꯫ ꯑꯗꯨꯒ ꯁꯤꯗ ꯆꯥ ꯃꯅꯥ ꯆꯥꯃꯁ ꯃꯆꯥ ꯑꯃ ꯃꯈꯥꯏ, ꯃꯤꯜꯛ ꯄꯥꯎꯗꯔꯅ ꯆꯥ ꯂꯣꯜꯂꯛꯑꯣꯅ ꯍꯥꯏꯔꯛꯄ ꯌꯥꯎꯋꯦ꯫ ꯑꯗꯨꯒꯤ ꯍꯥꯏꯐꯦꯠꯇꯪ ꯑꯩꯅ ꯁꯤꯗ ꯊꯑꯣꯏꯅ ꯑꯗꯨꯒꯤ ꯚꯤꯗꯤꯑꯣꯗꯤ ꯁꯦꯝꯗ꯭ꯔꯦ, ꯑꯗꯨ ꯁꯤꯗ ꯑꯗꯨꯝ ꯄꯨꯂꯞ ꯍꯥꯞꯆꯤꯜꯂꯒꯦ꯫ ꯁꯨꯃꯥꯏꯅ ꯁꯤꯡ ꯃꯆꯦꯠ ꯑꯃ ꯂꯧꯔꯒ ꯍꯥꯏꯐꯦꯠ ꯒ꯭ꯔꯦꯠ ꯇꯧꯕꯤꯔꯣ ꯁꯤꯁꯦ꯫ ꯆꯥ ꯃꯅꯥ ꯍꯥꯎꯔꯗꯤ, ꯑꯗꯒꯤ ꯉꯁꯥꯏꯒꯤ ꯑꯩꯈꯣꯏꯅ ꯗ꯭ꯔꯥꯏ ꯈꯤꯇꯪ ꯍꯥꯞꯈꯤꯕ ꯃꯌꯥꯝꯗꯣ, ꯑꯗꯨꯗꯣ ꯐꯖꯅ ꯁꯤꯁꯦ ꯆꯥ ꯌꯥꯝ ꯍꯥꯎꯕꯅꯦ꯫ ꯑꯃꯈꯛ ꯀꯣꯛꯀꯨꯝꯕ ꯆꯤꯛꯑꯒꯁꯨ ꯀ꯭ꯔꯣꯁꯤꯟꯒꯤ ꯃꯍꯨꯠꯇ ꯁꯤ ꯑꯣꯏꯅ ꯊꯛꯄꯤꯕ꯫ ꯑꯩꯈꯣꯏꯅ ꯍꯥꯞꯄꯤꯕ ꯏꯟꯒ꯭ꯔꯤꯗꯤꯌꯟ ꯃꯌꯥꯝꯁꯤ ꯁꯧꯍꯜꯂꯦꯀꯣ꯫ ꯑꯗꯨ ꯁꯤꯗꯒꯤ ꯏꯁꯤꯡ ꯇꯪꯈꯥꯏ ꯑꯃ ꯂꯧꯊꯣꯛꯈꯤ ꯉꯁꯥꯏ ꯑꯩꯅ ꯒ꯭ꯂꯥꯁ ꯑꯃꯗ꯫ ꯑꯗꯨ ꯁꯤꯗ ꯆꯥꯃꯁ ꯑꯅꯤ ꯇꯪꯈꯥꯏ ꯈꯛꯇꯪ ꯍꯥꯞꯄꯤꯔꯁꯦ ꯃꯤꯜꯛ ꯄꯥꯎꯗꯔꯁꯦ꯫ ꯑꯗꯨ ꯉꯁꯥꯏ ꯑꯩꯈꯣꯏꯅ ꯁꯧꯔꯒ ꯂꯩꯈꯤꯕ ꯆꯥ ꯃꯅꯥꯁꯤꯗ ꯍꯩꯖꯤꯟꯕꯤꯔꯁꯦ꯫ ꯅꯨꯄꯤ ꯃꯆꯥ ꯑꯗꯒꯤ ꯅꯨꯄꯥ ꯃꯆꯥꯒꯨꯝꯕ ꯆꯥ ꯂꯣꯟꯕ ꯍꯩꯇꯕ꯭ꯔꯥ ꯈꯪꯗꯦ, ꯑꯗꯣ ꯑꯩꯉꯣꯟꯗ ꯂꯣꯜꯂꯣꯅ ꯍꯥꯏꯔꯛꯄꯗꯣ ꯑꯩꯅ ꯁꯨꯝ ꯍꯥꯞꯆꯤꯟꯕꯅꯦ꯫ ꯃꯌꯥꯝ ꯅꯣꯛꯅꯕꯤꯒꯅꯨ, ꯆꯥꯁꯨ ꯂꯣꯜꯂꯦ ꯍꯥꯏꯕꯒꯤ ꯇꯥꯏꯞꯇ ꯑꯃꯈꯛ꯫ ꯁꯤ ꯉꯥꯛꯇꯪ, ꯃꯤꯅꯤꯠ 4-5ꯒꯨꯝꯕꯗꯪ ꯁꯧꯍꯜꯂꯒ ꯌꯥꯔꯦꯀꯣ꯫ ꯆꯤꯅꯤꯗꯤ ꯑꯩꯅ ꯉꯁꯥꯏ ꯍꯥꯞꯍꯧꯗ꯭ꯔꯦ꯫ ꯆꯤꯅꯤꯗꯤ ꯍꯥꯏꯗꯤ ꯑꯗꯨꯝ ꯊꯛꯑꯝꯗꯥꯏꯗ ꯑꯩ ꯁꯨꯃꯥꯏꯅ ꯍꯥꯞꯄꯦ꯫ ꯑꯗꯨꯒ ꯁꯤꯗ ꯑꯩꯅ ꯖꯦꯒꯦꯔꯤ ꯄꯥꯎꯗꯔ ꯑꯣꯏꯅ ꯁꯤꯖꯤꯟꯅꯔꯦ, ꯍꯥꯏ ꯆꯤꯅꯤ ꯑꯉꯥꯡꯕꯒꯤ ꯃꯀꯨꯞꯁꯦ, ꯑꯉꯧꯕꯒꯤ ꯃꯍꯨꯠꯇ ꯁꯤꯅ ꯑꯣꯏꯅ ꯈꯤꯇꯪ ꯁꯨꯃꯥꯏꯅ ꯑꯣꯏꯅ ꯈꯔ ꯊꯛꯑꯦ꯫ ꯂꯣꯏꯔꯦ, ꯑꯩꯈꯣꯏꯒꯤ ꯃꯤꯜꯛ ꯄꯥꯎꯗꯔꯒꯤ ꯆꯥꯁꯤꯁꯨ ꯂꯣꯏꯔꯦ꯫ ꯄꯨꯔꯥ ꯍꯥꯏꯗꯤ ꯀꯝꯄ꯭ꯂꯤꯠꯇꯤ ꯑꯣꯏꯔꯦ ꯔꯦꯁꯤꯄꯤꯁꯦ, ꯍꯥꯏꯗꯤ ꯆꯥꯒ ꯕꯤꯁꯀꯤꯠꯀ꯫ ꯁꯤ ꯂꯩꯔꯦ, ꯑꯩꯈꯣꯏꯒꯤ ꯆꯥꯁꯨ ꯁꯤꯗ ꯂꯩꯔꯦ, ꯕꯤꯁꯀꯤꯠꯁꯨ ꯁꯤꯗ ꯂꯩꯔꯦ꯫ ꯑꯗꯨꯒ ꯕꯤꯁꯀꯤꯠꯁꯤꯁꯨ ꯌꯦꯡꯕꯤꯌꯨ ꯍꯥꯏꯅ ꯑꯩ ꯉꯁꯥꯏ ꯊꯨꯗꯦꯛꯑꯒꯁꯨ ꯌꯦꯡꯈ꯭ꯔꯦꯀꯣ꯫ ꯑꯗꯨꯝ ꯌꯥꯝꯅ ꯐꯣꯛ ꯐꯣꯛ ꯂꯥꯎꯔꯒ ꯑꯃꯈꯛ ꯀꯦꯝꯃꯒ ꯂꯩꯕꯅꯦꯕ꯫ ꯁꯤꯒꯤ ꯍꯥꯏꯐꯦꯠ ꯈꯨꯠꯅ ꯁꯨꯃꯥꯏꯅ ꯁꯨꯒꯥꯏꯕꯗ ꯑꯗꯨꯝ ꯀꯦꯝꯃꯦ꯫ ꯁꯤꯁꯦ ꯌꯦꯡꯕꯤꯌꯨ, ꯈꯤꯇꯪ ꯑꯗꯨꯝ ꯊꯦꯡꯕꯗ꯫ ꯁꯤ ꯂꯩꯔꯦ ꯑꯇꯥꯒꯤ ꯕꯤꯁꯀꯤꯠ꯫ ꯌꯥꯝꯅ ꯂꯥꯏꯅ ꯑꯗꯨꯝ ꯌꯨꯝꯗ ꯁꯦꯝꯕ ꯌꯥꯕꯅꯦ꯫ ꯃꯌꯥꯝ ꯇ꯭ꯔꯥꯏ ꯇꯧꯕꯤꯌꯨ꯫ Thank you.